ꯖꯨ ꯌꯧꯔꯦ꯫ ꯕꯣꯜ꯫ ꯑꯉꯥꯡ ꯃꯆꯥ ꯄꯨꯕꯒ ꯆꯞ ꯃꯥꯟꯅꯕ꯫ ꯖꯨ ꯌꯧꯔꯦ, ꯑꯩꯈꯣꯏ ꯏꯗꯣꯝꯆꯥꯅꯦ ꯁꯤꯗ ꯆꯠꯂꯤꯁꯤꯅ꯫ ꯑꯗꯨꯒ ꯁꯤꯗꯅ ꯑꯩꯈꯣꯏ ꯕꯦꯝꯃ, ꯃꯣꯏ ꯀꯥꯡꯕꯨ, ꯃꯣꯏ ꯃꯔꯤ꯫ ꯁꯤꯗꯅ ꯑꯩ ꯂꯩꯔꯦ꯫ ꯆꯥꯊꯣꯏ꯫ ꯍꯥꯏ ꯃꯌꯥꯝ, ꯃꯌꯥꯝ ꯀꯩꯅꯣꯅꯦꯀꯣ, ꯑꯩꯈꯣꯏꯁꯦ ꯖꯨꯗ ꯂꯥꯛꯄꯅꯦꯕꯀꯣ, ꯑꯩꯈꯣꯏ ꯕꯦꯝꯃꯣꯏꯒꯤ ꯇꯨ ꯀꯥꯡꯕꯨꯒ꯫ ꯑꯗꯨꯗꯨꯒ ꯍꯧꯖꯤꯛꯁꯦ ꯌꯧꯔꯦ, ꯌꯧꯕꯒ ꯑꯣꯏꯅ ꯅꯝꯃꯦ꯫ ꯑꯗꯣ ꯆꯪꯗꯧꯔꯦꯕꯀꯣ꯫ ꯑꯗꯣ ꯆꯪꯉꯒ ꯑꯃꯨꯛ ꯍꯥꯄꯛꯀꯦ꯫ ꯃꯤ ꯑꯩꯈꯣꯏ ꯇꯔꯨꯛ ꯍꯥꯏꯁꯤ ꯑꯉꯥꯡꯒ ꯇꯔꯦꯠ꯫ ꯇꯤꯀꯦꯠ ꯀꯛꯑꯕꯣ? ꯇꯤꯀꯦꯠ ꯀꯛꯂꯛꯈꯤꯁꯅꯨ꯫ ꯆꯦ, ꯈꯨꯠ ꯁꯝꯃꯣ ꯃꯃꯥꯗ꯫ ꯁꯅꯥ, ꯈꯨꯠ ꯁꯝꯃꯣ, ꯃꯣ ꯌꯦꯡꯉꯣ, ꯁꯤ ꯆꯪꯉꯁꯤ ꯂꯥꯛꯑꯣ꯫ ꯂꯥꯛꯑꯣ, ꯆꯪꯉꯁꯤ ꯂꯥꯛꯑꯣ꯫ ꯆꯪꯉꯁꯤ ꯂꯥꯛꯑꯣ, ꯆꯪꯉꯁꯤ ꯂꯥꯛꯑꯣ꯫ ꯀꯔꯥꯏꯅꯣ ꯌꯦꯡꯗꯣꯏꯁꯤꯕꯣ? ꯀꯔꯥꯏꯅꯣ ꯌꯦꯡꯗꯣꯏꯁꯤꯕꯣ? ꯂꯥꯛꯑꯣ ꯁꯣꯝꯗ ꯑꯗꯨꯝ ꯆꯠꯂꯒ ꯌꯦꯡꯉꯁꯤ꯫ ꯑꯗꯨꯅꯦ ꯑꯩ ꯐꯦꯃꯤꯂꯤ ꯌꯧꯔꯦ꯫ ꯑꯝꯇ ꯂꯥꯎꯗꯅ꯫ ꯑꯗ ꯑꯩꯈꯣꯏ ꯆꯥꯊꯣꯏꯁꯦ ꯃꯥꯒꯤꯗꯤ ꯑꯍꯥꯟꯕꯅꯦꯀꯣ ꯃꯥꯅ ꯆꯠꯂꯤꯁꯦ ꯖꯨꯗ꯫ ꯃꯥ ꯍꯦꯛ ꯃꯥꯒꯤ ꯐꯥꯔꯁ ꯇꯥꯏꯝꯅꯦ꯫ ꯀꯦꯝꯕꯨ ꯂꯩꯇ꯭ꯔꯕ ꯀꯩꯅꯣꯝ ꯇꯧꯔꯦ꯫ ꯃꯦꯝ ꯄꯥꯝꯕꯤꯌꯨꯁꯦ꯫ ꯍꯤꯗꯥꯛ ꯑꯃ ꯍꯦꯟꯅ ꯆꯥꯕ꯭ꯔꯥ, ꯋꯥꯠꯅ ꯆꯥꯕ꯭ꯔꯥ ꯑꯃꯗꯤ ꯇꯧꯔꯤꯀꯣ ꯁꯦ꯫ ꯁꯦ꯫ ꯁꯤ ꯄꯥꯝꯃꯣ꯫ ꯑꯣ, ꯃꯥ ꯄꯥꯝꯍꯜꯂꯣ꯫ ꯀꯅꯥꯅꯣ ꯈꯣꯡꯉꯤꯗꯣ? ꯍꯥ? ꯍꯧꯖꯤꯛ ꯈꯣꯡꯉꯤꯗꯣ ꯆꯥꯊꯣꯏ ꯍꯧꯖꯤꯛ ꯈꯣꯡꯉꯤꯗꯣ ꯀꯩꯅꯣ? ꯅꯪ ꯉꯁꯤ ꯀꯃꯥꯏꯅ ꯇꯧꯁꯤꯒꯦ ꯅꯪꯁꯤꯕꯨ ꯑꯩꯕꯨ? ꯑꯝꯇ ꯈꯣꯡꯉꯧꯅꯦ, ꯀꯃꯥꯏ ꯈꯣꯡꯒꯦ? ꯈꯣꯡꯉꯣ, ꯈꯣꯡꯉꯣ꯫ ꯍꯧꯖꯤꯛꯀꯤꯗꯣ ꯀꯃꯥꯏ ꯈꯣꯡꯉꯤꯅꯣ? ꯍꯨ ꯍꯥꯏꯕ꯫ ꯈꯣꯡꯉꯣ ꯑꯝꯇ꯫ ꯁꯤ ꯑꯉꯥꯡꯁꯤꯡꯁꯤꯗꯤ꯫ ꯀꯅꯥꯅꯣ ꯁꯤꯒꯤꯗꯣ? ꯑꯝꯇ ꯈꯣꯡꯉꯣ꯫ ꯑꯗꯨꯃꯥꯏ ꯈꯣꯡꯉꯤꯕ꯫ ꯃꯌꯥꯝ ꯁ꯭ꯋꯥꯏꯗꯗꯤ ꯑꯝꯇ ꯂꯩꯔꯝꯗ꯭ꯔꯦꯗ, ꯍꯥꯏꯗꯤ ꯇꯨ ꯑꯝꯇ ꯂꯩꯔꯝꯗ꯭ꯔꯦꯕ꯫ ꯑꯁꯣꯝ ꯁꯥꯏꯗꯇ ꯂꯩꯔꯝꯗꯧ ꯃꯥꯜꯂꯦ, ꯑꯁꯣꯝꯗ ꯌꯦꯡꯉꯨꯈꯤꯒꯦ꯫ ꯃꯇꯝꯁꯨ ꯂꯣꯏꯔꯝꯗꯧꯔꯦꯕ꯫ ꯑꯩꯈꯣꯏꯅ ꯂꯥꯛꯏꯁꯦ ꯊꯦꯡꯉꯦ꯫ ꯁꯅꯥ, ꯀꯩꯅꯣ ꯑꯁꯤꯕꯣ? ꯃꯥꯅꯦ꯫ ꯀꯩꯅꯣ ꯍꯧꯖꯤꯛꯀꯤꯗꯨꯕꯨ, ꯏꯆꯥꯊꯣꯏ? ꯀꯩꯅꯣ ꯑꯁꯤꯕꯨ? ꯆꯦꯛꯆꯦꯛ꯫ ꯑꯣ, ꯆꯦꯛꯆꯦꯛ ꯍꯥꯏꯁꯦ꯫ ꯇꯨ, ꯃꯥ, ꯗꯤꯌꯔ ꯃꯌꯥꯝ ꯂꯩꯔꯦ꯫ ꯇꯨ, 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 ꯃꯌꯥꯝ ꯂꯩꯔꯦ ꯌꯦꯡꯉꯣ꯫ ꯀꯩꯅꯣ? ꯃꯌꯥꯝ ꯂꯩꯔꯦ꯫ ꯗꯤꯌꯔ ꯍꯥꯏꯌꯣ꯫ ꯗꯤꯌꯔ ꯂꯩꯔꯦ꯫ ꯈ꯭ꯋꯥꯡ ꯅꯥꯏ꯫ ꯏꯃꯥ, ꯁꯅꯥ ꯄꯣꯝꯕꯤꯁꯦ ꯑꯩ ꯈ꯭ꯋꯥꯡ ꯅꯥꯔꯦ꯫ ꯃꯈꯜ ꯃꯈꯜꯅꯦ ꯑꯅꯤꯁꯦ꯫ ꯁꯣꯝꯗ ꯂꯩꯁꯤꯅ ꯑꯃꯅꯦꯕ꯫ ꯁꯣꯝꯗ ꯂꯩꯁꯤꯅ ꯑꯃ꯫ ꯁꯅꯥ ꯀꯩ? ꯀꯩ? ꯀꯩꯕ? ꯁꯉꯥꯏ ꯑꯣꯏꯔꯦ꯫ ꯁꯉꯥꯏꯔꯅꯦ ꯑꯁꯤꯕꯣ? ꯑꯣꯏꯔꯝꯃꯣ꯫ ꯃꯥꯟꯁꯨ ꯃꯥꯜꯂꯦ꯫ ꯁꯉꯥꯏ ꯃꯥꯟꯗ꯭ꯔꯣ? ꯁꯦ, ꯁꯤ ꯌꯦꯡꯉꯛꯑꯣ꯫ ꯅꯣꯏꯁꯨ꯫ ꯌꯦꯡꯉꯣ ꯍꯥꯏꯕ꯫ ꯕꯦꯝꯃ, ꯅꯣꯏ ꯀꯥꯡꯕꯨꯁꯦ ꯌꯦꯡꯍꯜꯂꯣ꯫ Well, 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 welcome back to my Inama's channel. This is my friend. They are my best friend. ꯄꯤꯖꯔꯣ, ꯁꯅꯥ ꯄꯤꯖꯔꯣ꯫ ꯑꯃꯗꯨꯗꯤ ꯀꯅꯥꯝ ꯄꯤꯖꯕꯤꯗꯦ, ꯃꯤꯆꯝ ꯃꯤꯈꯥꯏ ꯅꯥꯏꯕꯒ ꯆꯞ ꯃꯥꯟꯅꯔꯦ꯫ ꯄꯤꯖꯔꯣ, ꯄꯤꯖꯔꯣ꯫ ꯀꯩ ꯍꯥꯏꯒꯦ? ꯅꯦꯅꯦꯒ ꯄꯤꯖꯁꯤ ꯂꯥꯛꯑꯣ, ꯅꯦꯅꯦꯒ꯫ ꯄꯤꯛꯄ ꯑꯣꯏꯗꯣꯏꯅꯦ꯫ ꯃꯁꯤ ꯂꯣꯏ ꯀꯛꯊꯠꯄ꯭ꯔꯥ ꯀꯩꯅꯣ ꯈꯪꯗꯦ, ꯑꯃꯣꯝ꯫ ꯁꯅꯥ ꯈꯣꯡꯉꯦ꯫ ꯀꯩꯅꯣ ꯈꯣꯡꯉꯤꯁꯤꯕꯣ? ꯃꯪꯀꯤ ꯍꯥꯏꯌꯣ꯫ ꯆꯠꯂꯣ, ꯆꯠꯂꯣ꯫ ꯈꯣꯡꯒ꯭ꯔꯥꯎꯒꯁꯦ ꯂꯣꯏ ꯇꯥꯈꯠꯈ꯭ꯔꯦ꯫ ꯃꯣꯏ ꯏꯀꯥꯏ ꯂꯩꯔꯦ꯫ ꯑꯩ ꯀꯥꯏꯗꯦ꯫ ꯑꯩꯈꯣꯏ ꯕꯦꯝꯃꯗꯤ ꯀꯥꯏꯗꯦ꯫ ꯄꯥꯛꯅ ꯂꯩꯔꯝꯗ꯭ꯔꯦꯗ ꯃꯣꯏꯒꯤꯁꯦ, ꯍꯥꯏꯗꯤ ꯁꯣꯝ ꯁꯥꯏꯠꯁꯤꯗꯤ ꯄꯥꯛꯅ ꯂꯩꯇꯦ꯫ ꯑꯁꯣꯝ ꯁꯥꯏꯠꯇ ꯑꯃꯨꯛ ꯆꯠꯂꯨꯈꯤꯒꯦ, ꯑꯗꯨꯗ ꯂꯩꯕ꯭ꯔꯥ ꯌꯦꯡꯒꯦ꯫ ꯂꯥꯛꯑꯣ, ꯃꯇꯝ ꯑꯃꯨꯛ ꯂꯣꯏꯈ꯭ꯔꯗꯤ ꯇꯥꯟꯊꯣꯔꯛꯑꯅꯤ꯫ ꯌꯥꯔꯣꯏ, ꯌꯥꯔꯣꯏ꯫ ꯁꯅꯥꯁꯨ ꯁꯤꯗꯕꯤ ꯂꯥꯛꯑꯦ, ꯍꯣꯕꯦ ꯍꯣꯕꯦ ꯊꯦꯡꯉꯦꯅ꯫ ꯂꯥꯛꯑꯣ, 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 ꯂꯥꯛꯑꯣ꯫ ꯃꯪꯀꯤ ꯂꯩꯔꯦ꯫ ꯂꯩꯔꯦ꯫ ꯆꯠꯂꯣ, ꯆꯠꯂꯣ, ꯆꯠꯂꯣ꯫ ꯑꯁ, ꯑꯁ, ꯃꯥ ꯇꯧꯔꯤꯁꯦ꯫ ꯃꯥ ꯍꯔꯥꯎꯕꯗ ꯂꯣꯏꯔꯦ꯫ ꯆꯥꯎ ꯍꯥꯏꯌꯨ꯫ ꯆꯥꯎ ꯍꯥꯏꯌꯨ꯫ ꯎ, ꯎ, ꯎ ꯇꯧꯁꯜꯂꯣ, ꯁꯅꯥ꯫ ꯑꯥꯗ ꯂꯩꯔꯦ, ꯑꯥꯗ ꯑꯆꯧꯕ ꯌꯥꯝ ꯂꯩꯔꯦ, ꯆꯠꯂꯣ꯫ ꯌꯣꯡ ꯃꯆꯥ ꯑꯃ꯫ ꯑꯥꯗ ꯑꯆꯧꯕ ꯌꯥꯝ ꯂꯩꯔꯦ꯫ ꯑꯁꯨꯛꯇꯪ ꯆꯥꯎꯕꯗꯣ꯫ ꯀꯨꯇꯨ ꯅꯠꯇꯤꯌꯦ꯫ ꯀꯥꯏꯅꯣ? ꯇꯨ ꯁꯤ ꯂꯩ꯫ ꯁꯤ ꯂꯩꯔꯦ꯫ ꯌꯦꯟꯁꯨ ꯊꯝꯃꯤ ꯃꯣꯏꯗꯤ ꯃꯆꯤꯟꯖꯥꯛ ꯑꯣꯏꯅꯕ꯫ ꯁꯤ ꯑꯩꯈꯣꯏ ꯕꯥ ꯍꯣꯔꯦꯟ ꯎꯠꯀꯦ, ꯃꯥꯗꯤ ꯂꯤꯟ ꯎꯕ ꯌꯥꯗꯕꯅꯤ꯫ ꯅꯣꯏ ꯕꯥ ꯂꯤꯟ ꯎꯕ ꯀꯩꯒꯤ ꯌꯥꯗ꯭ꯔꯤꯕ? ꯃꯥꯗꯤ ꯌꯥꯝ ꯀꯤꯒꯜꯂꯦ꯫ ꯑꯗꯨꯏ ꯎꯠꯇꯣꯏꯕ, ꯀꯤꯒꯟꯕꯒꯤ꯫ ꯆꯠꯁꯤ ꯂꯥꯛꯑꯣ꯫ ꯆꯠꯁꯤ ꯂꯥꯛꯑꯣ, ꯆꯠꯁꯤ ꯂꯥꯛꯑꯣ꯫ ꯍꯔꯥꯎꯔꯤꯁꯦ ꯌꯦꯡꯉꯣ꯫ ꯃꯥ ꯍꯔꯥꯎꯕꯗ ꯂꯣꯏꯔꯦ꯫ ꯃꯥ ꯁꯅꯥ ꯇꯨ ꯂꯤꯑꯣꯄꯥꯔꯠ ꯂꯩꯔꯦ꯫ ꯂꯤꯑꯣꯄꯥꯔꯠ꯫ ꯂꯤꯑꯣꯄꯥꯔꯠ ꯂꯩꯔꯦ꯫ ꯌꯧꯔꯦ, ꯌꯧꯔꯦ, ꯌꯧꯔꯦ꯫ ꯂꯤꯑꯣꯄꯥꯔꯠ, ꯂꯤꯑꯣꯄꯥꯔꯠ, ꯂꯤꯑꯣꯄꯥꯔꯠ ꯂꯩꯔꯦ꯫ ꯁꯤꯔꯛꯑꯦ ꯌꯥꯝꯅ, ꯃꯥꯁꯦ ꯀꯩꯝ ꯇꯧꯗꯤꯌꯦ꯫ ꯀꯩꯅꯣ, ꯇꯥꯏꯒꯔꯁꯨ ꯅꯠꯇꯅ? ꯍꯣꯏ, ꯑꯗꯨ ꯑꯣꯏꯔꯁꯨ ꯄꯣꯏꯝ ꯑꯃ ꯂꯩꯌꯦꯕ꯫ ꯖꯪꯒꯜꯗ ꯂꯩꯖꯒꯗꯧꯕ ꯃꯥꯅ ꯁꯤꯒꯤ ꯕꯥꯔ ꯃꯅꯨꯡꯁꯤꯗ꯫ ꯂꯩꯔꯦ, ꯁꯤꯗ ꯕꯤꯌꯔ ꯂꯩꯔꯦ꯫ ꯁꯤꯗ ꯕꯤꯌꯔ ꯂꯩꯔꯦ, ꯇꯨꯝꯃꯒ ꯁꯥꯟꯅꯔꯤ꯫ ꯖꯥꯂꯤꯁꯤꯅ ꯎꯗ꯭ꯔꯦ꯫ ꯖꯥꯂꯤꯅ ꯁꯥꯟꯅꯩꯅꯦ, ꯃꯥ ꯁꯥꯟꯅꯩꯁꯦ꯫ ꯁꯤꯗ ꯂꯩꯍꯧꯔꯤꯁꯦ꯫ ꯅꯨꯡꯁꯤ꯫ ꯁꯤꯗ ꯂꯩꯔꯤꯁꯦ꯫ ꯁꯤꯗ꯫ ꯖꯥꯂꯤꯁꯤꯅ ꯎꯗ꯭ꯔꯦ꯫ ꯑꯅꯤ ꯂꯩꯔꯦ꯫ ꯍꯣꯏ, do not feed this smallest injured disturbed animal. By noise. ꯑꯩꯅ ꯉꯁꯥꯏꯒꯤ ꯋꯥ ꯋꯥ ꯈꯣꯡꯉꯤꯕꯒꯤ꯫ ꯔꯦꯁꯃꯥ ꯆꯥꯕꯩ ꯁꯥꯗꯣ ꯍꯤꯡ ꯀꯥ ꯂꯩꯔꯦ ꯑꯥꯗ꯫ ꯌꯦꯟꯒꯨꯝꯕ ꯀꯩꯒꯨꯝꯕ꯫ ꯌꯦꯟ ꯃꯥꯜꯂꯦ꯫ ꯁ꯭ꯀꯤꯗ꯫ ꯍꯩꯅꯗꯦꯗ꯫ ꯌꯣꯠꯀꯁꯦ ꯅꯥꯟꯊꯣꯛꯑꯅꯤ꯫ ꯖꯨꯗꯅꯦ, ꯁꯔꯪ, ꯌꯣꯠ ꯅꯥꯟꯊꯣꯛꯑꯒ ꯃꯤꯉꯣꯟꯗ ꯑꯦꯇꯦꯛ ꯇꯧꯕ ꯌꯥꯝ ꯌꯥꯎꯕꯅꯤ ꯁꯤ ꯀꯦꯁꯁꯦ꯫ ꯚꯜꯆꯔ, ꯚꯜꯆꯔ꯫ ꯁꯅꯥ ꯆꯪꯉꯤꯔꯣ? ꯑꯣ, ꯁꯤꯅ ꯚꯜꯆꯔ ꯁꯤ ꯂꯩꯔꯦ꯫ ꯅꯨꯡꯉꯥꯏꯇꯕ ꯑꯃ ꯐꯥꯎꯕ꯫ ꯑꯅꯦꯝꯕꯗ ꯑꯃꯨꯛ ꯇꯣꯡꯉꯤꯁꯦ꯫ ꯚꯜꯆꯔ ꯁꯤ ꯂꯩꯔꯦ꯫ ꯑꯍꯨꯝ ꯂꯩꯔꯦ, ꯑꯍꯨꯝ꯫ ꯇꯜꯂꯦꯗ, ꯃꯔꯤ꯫ ꯃꯔꯤ? ꯑꯣ, ꯑꯁꯣꯝꯗ ꯑꯃꯒ꯫ ꯁꯤꯗꯁꯨ ꯑꯃ ꯂꯩꯔꯦ꯫ ꯑꯩꯈꯣꯏ ꯍꯟꯗꯧꯔꯦ, ꯊꯣꯛꯂꯛꯑꯦ꯫ ꯌꯦꯡꯕ ꯂꯣꯏꯔꯦ꯫ ꯐꯣꯇꯣ ꯀꯥꯞꯄ ꯇꯨ ꯂꯩꯔꯦ, ꯇꯨ ꯐꯣꯇꯣ ꯀꯥꯞꯄ꯫ ꯃꯌꯥꯝ, ꯑꯩꯈꯣꯏꯁꯦ ꯌꯦꯡꯕ ꯂꯣꯏꯔꯦꯕꯀꯣ, ꯑꯗꯣ ꯄꯥꯛꯅꯁꯨ ꯂꯩꯔꯝꯗ꯭ꯔꯦ꯫ ꯂꯣꯏꯔꯦ꯫ ꯂꯣꯏ ꯊꯣꯛꯂꯛꯑꯦ ꯑꯩꯈꯣꯏꯈꯩꯁꯦ꯫ ꯑꯗꯣ ꯑꯩꯈꯣꯏ ꯕꯦꯝꯃꯩ ꯃꯃꯥꯟꯅꯕꯤꯈꯩꯅꯦꯀꯣ, ꯃꯣꯏ ꯍꯟꯗꯛ 10 ꯊꯥꯕ ꯂꯣꯏꯈ꯭ꯔꯦ꯫ ꯑꯗꯨꯏ ꯀꯣꯏꯕ ꯂꯥꯛꯏꯅꯦꯕ ꯕꯦꯝꯃ ꯑꯗꯨꯗ ꯖꯨꯗ ꯑꯃꯨꯛ ꯂꯥꯛꯄ꯫ ꯑꯗꯣ ꯃꯌꯥꯝ, ꯚꯤꯗꯤꯑꯣꯁꯦ ꯁ꯭ꯋꯥꯏꯗ ꯂꯣꯏꯁꯤꯟꯖꯔꯒꯦ꯫ ꯆꯥꯊꯣꯏ ꯃꯃꯥ ꯃꯃꯥ ꯀꯧ ꯂꯩꯔꯦ꯫ ꯍꯣꯏ, ꯍꯣꯏ, ꯂꯥꯛꯑꯦ, ꯂꯥꯛꯑꯦ꯫ ꯑꯗꯣ ꯃꯌꯥꯝ, ꯁ꯭ꯋꯥꯏꯗ ꯂꯣꯏꯁꯤꯟꯖꯔꯒꯦ꯫ ꯃꯌꯥꯝ, ꯕꯥꯏ ꯇꯧꯈ꯭ꯔꯣꯁꯦ꯫ ꯕꯥꯏ꯫ ꯚꯤꯗꯤꯑꯣꯁꯦ ꯅꯨꯡꯉꯥꯏꯕꯤꯔꯗꯤ ꯂꯥꯏꯛ, ꯁꯤꯌꯔ, ꯁꯕꯁꯀ꯭ꯔꯥꯏꯕ ꯇꯧꯁꯟꯕꯤꯔꯝꯃꯣ꯫ ꯑꯗꯣ ꯃꯌꯥꯝ, ꯁꯕꯁꯀ꯭ꯔꯥꯏꯕ, ꯁꯕꯁꯀ꯭ꯔꯥꯏꯕ꯫ ꯈꯣꯡꯉꯣ ꯑꯝꯇ꯫ ꯁꯅꯥ ꯑꯝꯇ ꯈꯣꯡꯖꯜꯂꯨꯅꯦ꯫ ꯑꯝꯇ ꯈꯣꯡꯖꯜꯂꯨ꯫ ꯑꯣꯀꯦ꯫ ꯈꯣꯡꯉꯣ꯫ ꯎꯆꯦꯛ ꯑꯇꯣꯞꯄꯗꯤ? ꯎꯆꯦꯛ ꯑꯇꯣꯞꯄ ꯂꯩꯇꯕ꯭ꯔꯣ? ꯑꯝꯇ ꯈꯣꯡ꯫ ꯎ ꯈꯣꯡ꯫ ꯁꯅꯥꯁꯦ ꯄꯨ ꯈꯣꯡꯖꯜꯂꯨ꯫ ꯅꯤꯅꯤ, ꯅꯤꯅꯤ ꯈꯣꯡꯒꯦ꯫ ꯅꯤꯅꯤ ꯌꯦꯡꯒꯦ꯫ ꯅꯤꯅꯤ ꯈꯣꯡꯒꯦ꯫ ꯁꯅꯥ ꯑꯝꯇ ꯀꯥꯝꯃꯨꯅꯦ꯫ ꯀꯥꯝꯃꯣ꯫ ꯃꯤꯒꯤ ꯄꯣꯠꯇ ꯄꯥꯏꯒꯅꯨ꯫ ꯏꯖꯨ ꯑꯗꯨ ꯆꯥꯒꯦ꯫ ꯃꯤꯒꯤ ꯄꯣꯠꯇ ꯄꯥꯏꯒꯅꯨ꯫ ꯃꯤꯒꯤ ꯄꯣꯄꯤꯠꯅꯦ, ꯄꯣꯄꯤꯠ꯫ ꯑꯩꯅ ꯇꯨꯃꯤꯟ ꯂꯩꯒꯦ ꯍꯥꯏꯕꯗꯨ ꯅꯣꯏ ꯌꯥꯕ꯭ꯔꯣ? ꯃꯥꯏ ꯅꯪꯁꯨ ꯍꯌꯦꯡꯗꯤ ASMR ꯇꯧꯊꯔꯒ ꯐꯣꯟꯗꯒ꯫ ꯕꯕꯥ! ꯏꯁ, ꯅꯨꯡꯉꯥꯏꯕ꯭ꯔꯣ? ꯇꯨ꯫ ꯌꯦꯡꯒꯦ꯫